ꯇꯧꯔꯅꯨꯀꯣ꯫ ꯑꯩꯅ ꯍꯥꯏꯕꯗꯤꯅꯦ, ꯏꯕꯥꯅꯤ ꯌꯥꯅꯕ ꯑꯃ ꯄꯨꯁꯤ꯫ ꯀꯩꯒꯤꯅꯣ ꯍꯥꯏ ꯀꯥꯟꯗ, ꯀꯔꯤꯒꯨꯝꯕ ꯅꯪꯅ ꯑꯩꯉꯣꯟꯗ ꯊꯕꯛ ꯍꯦꯛ ꯄꯤꯕ ꯉꯝꯗ꯭ꯔꯒꯗꯤ, ꯅꯣꯏꯒꯤ ꯅꯆꯤꯟ ꯅꯅꯥꯎ ꯄꯨꯝꯅꯃꯛ ꯑꯩꯅ ꯆꯥꯒꯅꯤ꯫ ꯌꯥꯏꯅꯦ, ꯆꯥꯖꯧꯅ꯫ The next day. ꯑꯋꯥꯡ ꯊꯪꯕꯩ ꯂꯝꯄꯥꯛꯇ ꯍꯦꯂꯤꯀꯣꯞꯇꯔ ꯑꯃ ꯈꯥꯝꯃꯛꯄꯅꯤ꯫ ꯄꯪꯈꯥꯗꯣ ꯅꯠ ꯌꯥꯝ ꯀꯣꯡꯉꯣꯅꯦ, ꯑꯝꯇ ꯂꯩꯁꯜꯂꯨꯆꯣ꯫ ꯅꯠꯇꯣ ꯂꯩꯁꯜꯂꯣꯏ ꯃꯇꯨꯡ ꯆꯠꯂꯣ꯫ ꯂꯣꯏꯔꯦ꯫ ꯂꯣꯏꯔꯦ꯫ ꯂꯣꯏꯔꯝꯃꯕꯅꯦ, ꯊꯥꯖꯗ꯭ꯔꯒ꯫ ꯀꯩꯅꯣ ꯍꯥꯏꯁꯤꯕꯣ? ꯑꯗꯨꯗꯤ ꯒ꯭ꯂꯥꯁꯇꯣ ꯇꯩꯊꯣꯛꯑ ꯃꯇꯨꯡꯗ ꯅꯪꯅ ꯂꯣꯏꯔꯦ꯫ One eternity later. ꯃꯥꯒꯤ ꯊꯕꯛ ꯄꯤꯗ꯭ꯔꯒꯗꯤ ꯑꯩꯈꯣꯏꯁꯦ ꯆꯥꯔꯒ ꯍꯥꯠꯀꯅꯤ ꯍꯥꯏꯔꯦ ꯃꯥꯅ꯫ ꯃꯥ ꯊꯕꯛ ꯄꯤꯌꯨ ꯍꯥꯏꯔꯕ ꯇꯥꯆꯧ? ꯇꯥꯆꯧ, ꯇꯥꯆꯧ, ꯑꯩ ꯂꯣꯏꯗꯣꯔꯦ꯫ A few moments later. ꯃꯈꯨꯟꯁꯦ ꯑꯝꯇ ꯅꯪꯅ ꯍꯨꯃꯥꯏ ꯍꯨꯝꯃꯒ ꯃꯦꯜꯂꯣ ꯌꯥꯔꯦ꯫ ꯍꯨꯃꯥꯏ ꯍꯨꯝꯃꯒ ꯍꯨꯃꯥꯏ ꯍꯨꯝꯃꯒ ꯅꯪꯒꯤ ꯐꯤꯗꯨꯅ ꯑꯗꯨꯝ ꯍꯨꯝꯃꯣ꯫ ꯑꯣꯟꯊꯣꯛꯅ ꯌꯥꯝꯃꯟꯈ꯭ꯔꯦꯗ꯫ ꯑꯃꯈꯛꯇꯪ, ꯑꯃꯈꯛꯇꯪ, ꯃꯌꯥꯝ ꯅꯠꯇꯦ, ꯑꯃꯈꯛꯇꯪ ꯌꯥꯔꯦ꯫ ꯑꯣ, ꯌꯥꯔꯦ, ꯌꯥꯔꯦ, ꯃꯦꯜꯂꯒꯦ꯫ ꯃꯦꯟꯗꯦꯅꯦ꯫ ꯃꯦꯜꯂꯣ ꯌꯥꯗꯦ, ꯀꯩꯅꯣ ꯁꯤꯕꯣ? ꯃꯦꯜꯂꯣ ꯌꯥꯗꯦ, ꯃꯦꯀꯞ ꯇꯧꯕꯅ ꯂꯥꯏꯌꯦ ꯁꯤꯗꯤ꯫ ꯀꯩꯅꯣ ꯇꯧꯔꯤꯁꯤꯕꯣ, ꯀꯩꯅꯣ? ꯏꯃꯥ꯫ ꯀꯩ, ꯉꯝꯗ꯭ꯔꯕ? ꯏꯃꯥ, ꯀꯩꯅꯣ? ꯀꯩ ꯍꯥꯏꯔꯣ, ꯉꯝꯗ꯭ꯔꯕ ꯅꯪ? ꯁꯤꯒꯤ ꯃꯈꯨꯟꯁꯤꯐꯥꯎ ꯃꯦꯟꯕ ꯉꯝꯗ꯭ꯔꯦ, ꯑꯗꯨꯒ ꯅꯪꯅ ꯑꯗꯣꯝꯗ ꯑꯃꯨꯛ ꯌꯨꯔꯛꯑꯕ?